ꯆꯥꯎꯈꯠꯂꯛꯄꯩ ꯂꯝꯖꯦꯜꯅ ꯐꯅ ꯌꯥꯡꯅ ꯆꯠꯂꯒꯁꯨ ꯏꯔꯝꯗꯝ ꯑꯁꯤꯗꯒꯤ ꯑꯩꯈꯣꯏꯒꯤ ꯂꯣꯟ ꯑꯁꯤ ꯃꯨꯠꯈꯤꯕꯗ ꯑꯩꯈꯣꯏ ꯈꯨꯗꯤꯡꯃꯛ ꯃꯨꯠꯀꯅꯤ꯫ ꯑꯩꯈꯣꯏꯒꯤ ꯂꯣꯟ, ꯀꯜꯆꯔ, ꯐꯤꯖꯦꯠ ꯆꯥꯛꯆꯥ ꯀꯟꯅꯕ ꯑꯩꯈꯣꯏ ꯈꯨꯗꯤꯡꯃꯛꯅ ꯊꯧꯗꯥꯡ ꯂꯧꯃꯤꯟꯅꯕ ꯇꯉꯥꯏ ꯐꯗꯦ ꯍꯥꯏꯅ ꯃꯅꯤꯄꯨꯔꯤ ꯁ꯭ꯇꯨꯗꯦꯟꯠ ꯐꯦꯗꯔꯦꯁꯟ, MSFꯀꯤ ꯄ꯭ꯔꯁꯤꯗꯦꯟꯠ ꯍꯤꯖꯝ ꯔꯣꯁꯟꯅ ꯐꯣꯡꯗꯣꯔꯛꯂꯤ꯫ ꯋꯥꯐꯝ ꯑꯁꯤ ꯃꯅꯤꯄꯨꯔꯤ ꯁ꯭ꯇꯨꯗꯦꯟꯠ ꯐꯦꯗꯔꯦꯁꯟ, MSFꯅ ꯁꯤꯟꯗꯨꯅ ꯃꯅꯤꯄꯨꯔꯤ ꯂꯣꯟꯗ ꯃꯍꯩ ꯃꯁꯤꯡ ꯇꯝꯍꯟꯅꯕꯒꯤ ꯇꯉꯥꯏ ꯐꯗꯕ ꯑꯃꯗꯤ ꯃꯔꯨ ꯑꯣꯏꯕꯁꯤꯡ ꯍꯥꯏꯕ ꯍꯤꯔꯝꯗ ꯄꯥꯡꯊꯣꯛꯈꯤꯕ ꯅꯣꯡꯃꯒꯤ ꯑꯣꯏꯕ ꯈꯟꯅ ꯅꯩꯅꯕꯒꯤ ꯃꯤꯐꯝꯗ ꯐꯣꯡꯗꯣꯛꯈꯤꯕꯅꯤ꯫ ꯀꯥꯟꯆꯤꯄꯨꯔꯗ ꯂꯩꯕ ꯅꯦꯁꯅꯦꯜ ꯔꯤꯁꯔꯆ ꯁꯦꯟꯇꯔ, NRCꯗ ꯄꯥꯡꯊꯣꯛꯈꯤꯕ ꯊꯧꯔꯝ ꯑꯗꯨꯗ W Nabakumar Singh, Retired Professor, Department of Anthropology, Manipur University, Dr. Naorem Sanatomba Singh, Assistant Professor, Department of Manipuri, Manipur University, Dr. Irom Robindro Singh, Assistant Professor, Department of English, Manipur University of Cultureꯅꯆꯤꯡꯕꯅ president member ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MSFꯀꯤ ꯄ꯭ꯔꯁꯤꯗꯦꯟꯠꯅ ꯃꯈꯥ ꯇꯥꯔꯗꯨꯅ ꯍꯥꯏ, ꯆꯥꯎꯈꯠꯂꯛꯄꯒꯤ ꯂꯝꯖꯦꯜꯅ ꯐꯅ ꯌꯥꯡꯅ ꯆꯠꯇꯨꯅ ꯉꯁꯤꯒꯤ ꯃꯤꯔꯣꯜꯅ ꯇꯨꯡ ꯏꯟꯗꯨꯅ ꯌꯥꯎꯔꯒꯁꯨ ꯑꯩꯈꯣꯏꯒꯤ ꯃꯅꯤꯄꯨꯔꯤ ꯂꯣꯟ ꯑꯁꯤ ꯀꯔꯤ ꯐꯤꯕꯝꯗ ꯂꯩꯕꯒꯦ ꯍꯥꯏꯕꯁꯨ ꯌꯦꯡꯕ ꯃꯊꯧ ꯇꯥꯏ꯫ ꯃꯅꯤꯄꯨꯔꯤ ꯂꯣꯟꯗ ꯃꯍꯩ ꯃꯁꯤꯡ ꯇꯝꯍꯟꯕꯤꯌꯨ, ꯃꯅꯤꯄꯨꯔꯤ ꯂꯣꯟꯗ ꯇꯝꯕ ꯂꯥꯏꯔꯤꯛꯁꯤꯡ ꯇꯝꯍꯟꯕꯤꯌꯨ ꯍꯥꯏꯕꯗ ꯀꯔꯤ ꯀꯥꯟꯅꯒꯅꯤ ꯍꯥꯏꯕꯒꯤ ꯋꯥꯈꯜꯂꯣꯟꯒꯤ ꯊꯥꯛꯇ ꯌꯧꯔꯒꯗꯤ ꯑꯃꯗꯤ ꯃꯅꯤꯄꯨꯔꯤ ꯂꯣꯟ ꯑꯁꯤ ꯍꯨꯟꯗꯣꯛꯂꯒ ꯊꯝꯂꯒꯗꯤ ꯀꯔꯤ ꯐꯤꯕꯝ ꯑꯣꯏꯅꯤ ꯍꯥꯏꯕꯁꯨ ꯈꯪꯕ ꯃꯊꯧ ꯇꯥꯏ꯫ ꯏꯔꯝꯗꯝ ꯑꯁꯤꯗꯒꯤ ꯑꯩꯈꯣꯏꯒꯤ ꯂꯣꯟ ꯃꯨꯠꯈ꯭ꯔꯒꯗꯤ ꯑꯩꯈꯣꯏ ꯈꯨꯗꯤꯡꯃꯛ ꯃꯨꯠꯀꯅꯤ ꯍꯥꯏꯈꯤ꯫ ꯃꯍꯥꯛꯅ ꯃꯈꯥ ꯇꯥꯔꯗꯨꯅ ꯍꯥꯏ, ꯃꯃꯥꯡꯗꯒꯤ ꯍꯧꯅ ꯃꯍꯩ ꯇꯝꯐꯝꯁꯪꯁꯤꯡꯗ ꯃꯅꯤꯄꯨꯔꯤ ꯂꯣꯟ ꯇꯝꯕ ꯐꯪꯍꯟꯕꯤꯌꯨ ꯍꯥꯏꯅ ꯈꯣꯡꯖꯪ ꯀꯌꯥ ꯆꯪꯁꯤꯜꯂꯒ ꯂꯥꯛꯈꯤꯕ ꯑꯗꯨ ꯃꯈꯥ ꯇꯥꯅ MSF ꯑꯃꯗꯤ ꯑꯇꯩ ꯃꯍꯩꯔꯣꯏ ꯂꯨꯞꯁꯤꯡꯒ ꯄꯨꯜꯂꯒ ꯆꯪꯁꯤꯟꯈꯤꯒꯅꯤ꯫ ꯂꯣꯏꯅꯅ ꯆꯥꯎꯈꯠꯄꯒꯤ ꯂꯝꯖꯦꯜꯒꯤ ꯏꯆꯦꯜꯗ ꯁꯨꯝ ꯏꯟꯗꯨꯅ ꯆꯠꯂꯒ ꯂꯩꯈ꯭ꯔꯒꯗꯤ ꯀꯜꯆꯔ ꯍꯤꯁꯇ꯭ꯔꯤꯁꯤꯡ ꯆꯦꯃꯥꯏꯗ ꯏꯔꯒ ꯂꯩꯍꯧꯔꯅꯤ꯫ ꯃꯔꯝ ꯑꯗꯨꯅ ꯑꯩꯈꯣꯏꯒꯤ ꯀꯜꯆꯔ, ꯂꯣꯟ, ꯐꯤꯖꯦꯠ ꯆꯥꯛꯆꯥ ꯀꯟꯅꯕ ꯑꯩꯈꯣꯏ ꯈꯨꯗꯤꯡꯃꯛꯅ ꯊꯧꯗꯥꯡ ꯂꯧꯃꯤꯟꯅꯕ ꯇꯉꯥꯏ ꯐꯗꯦ ꯍꯥꯏꯕ ꯋꯥꯐꯝ ꯊꯝꯈꯤ꯫ ꯃꯅꯤꯄꯨꯔ ꯑꯣꯐꯤꯁꯤꯌꯦꯜ ꯂꯦꯡꯒ꯭ꯋꯦꯖ 1979ꯗꯁꯨ ꯄꯤꯔꯝꯂꯕ ꯑꯁꯤꯒꯨꯝꯂꯕ ꯂꯣꯟ ꯑꯁꯤꯕꯨ ꯃꯅꯤꯄꯨꯔ ꯂꯩꯉꯥꯛꯅꯁꯨ ꯉꯁꯤꯁꯨ ꯃꯤꯔꯥꯏꯔꯒ ꯂꯩꯔꯤ꯫ ꯑꯗꯨꯒ ꯁꯦꯗꯨꯜꯗ ꯆꯜꯂꯕ, ꯅꯤꯄꯥꯟꯁꯨꯕ ꯁꯦꯗꯨꯜꯗ ꯆꯜꯂꯕ ꯂꯣꯟ ꯑꯁꯤꯁꯨ ꯉꯁꯤ ꯑꯩꯈꯣꯏ ꯃꯍꯩ ꯃꯁꯤꯡ ꯇꯝꯕꯗꯐꯥꯎꯗ ꯐꯪꯍꯟꯗꯅꯕꯒꯤ ꯐꯤꯕꯝ ꯑꯃꯗ ꯉꯁꯤ ꯂꯩꯔꯤ ꯍꯥꯏꯕꯁꯤꯅꯤ꯫ ꯃꯁꯤꯅ ꯇꯥꯛꯄꯗꯤ ꯑꯩꯈꯣꯏꯒꯤ ꯂꯝꯗꯝ ꯑꯁꯤꯒꯤ ꯑꯩꯈꯣꯏꯒꯤ ꯂꯣꯟꯁꯤ ꯃꯨꯠꯈꯤꯕ ꯃꯇꯝꯗ ꯑꯩꯈꯣꯏ ꯃꯨꯠꯀꯅꯤ ꯍꯥꯏꯕꯁꯤ ꯑꯩꯈꯣꯏ ꯈꯨꯗꯤꯡꯃꯛꯅ ꯈꯪꯃꯤꯟꯅꯕ ꯑꯃ ꯆꯪꯉꯤ꯫